ꯈꯨꯔꯨꯝꯖꯔꯤ꯫ ISTV news ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯑꯍꯥꯟꯕꯗ ꯃꯔꯨꯑꯣꯏꯕ ꯄꯥꯎ ꯂꯧꯕꯤꯁꯤ꯫ ꯑꯣꯜ ꯄꯣꯂꯤꯇꯤꯀꯦꯜ ꯄꯥꯔꯇꯤꯒꯤ ꯃꯤꯍꯨꯠꯁꯤꯡ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯁꯦꯟꯇꯔꯅ NSCN-IMꯒꯤ ꯋꯥꯔꯣꯏꯁꯤꯟ ꯄꯨꯔꯛꯄꯗ ꯃꯅꯤꯄꯨꯔꯗ ꯀꯔꯤꯁꯨ ꯑꯀꯥꯏꯕ ꯄꯤꯔꯛꯂꯣꯏ ꯍꯥꯏꯅ ꯒꯥꯏꯈꯉꯝꯅ ꯐꯣꯡꯗꯣꯛꯈ꯭ꯔꯦ꯫ ꯍꯧꯖꯤꯛ ꯄꯥꯎ ꯁꯟꯗꯣꯛꯅ ꯑꯃꯨꯛ ꯄꯤꯖꯔꯤ꯫ ꯚꯥꯔꯠ ꯁꯔꯀꯥꯔ ꯑꯃꯗꯤ NSCN-IM ꯑꯅꯤꯅ ꯆꯍꯤ 15 ꯍꯦꯟꯅ ꯁꯥꯟꯇꯤꯒꯤ ꯋꯥꯔꯤ ꯁꯥꯟꯅꯗꯨꯅ ꯂꯥꯛꯂꯤ꯫ ꯃꯤꯌꯥꯝꯅ ꯃꯥꯔꯆ ꯐꯥꯎꯕꯒꯤ ꯃꯅꯨꯡꯗ ꯅꯥꯒꯥꯂꯦꯟ ꯏꯂꯦꯛꯁꯟ ꯄꯥꯡꯊꯣꯛꯀꯗꯧꯔꯤꯕ ꯑꯁꯤꯒꯤ ꯃꯥꯡꯑꯣꯏꯅꯅ ꯋꯥꯔꯣꯏꯁꯤꯟ ꯄꯨꯔꯛꯄꯗ ꯃꯅꯤꯄꯨꯔꯒꯤ ꯏꯟꯇꯤꯒ꯭ꯔꯤꯇꯤ ꯌꯥꯎꯅ ꯑꯇꯩ ꯍꯤꯔꯝ ꯈꯔꯗ ꯑꯀꯥꯏꯕ ꯄꯤꯔꯛꯄ ꯌꯥꯏ ꯍꯥꯏꯅ ꯃꯤꯄꯥꯏꯕ ꯐꯥꯎꯅꯔꯤ꯫ ꯑꯗꯨꯕꯨ ꯏꯂꯦꯛꯁꯟ ꯀꯃꯤꯁꯟ ꯑꯣꯐ ꯏꯟꯗꯤꯌꯥꯅ ꯅꯥꯒꯥꯂꯦꯟ ꯏꯂꯦꯛꯁꯟ ꯄꯥꯡꯊꯣꯛꯅꯕ ꯅꯣꯇꯤꯁ ꯊꯣꯛꯈꯤꯕꯗꯒꯤ ꯈꯔ ꯃꯈꯩꯗꯤ ꯁꯥꯐꯕ ꯑꯣꯏꯔꯤ꯫ ꯆꯩꯔꯛ ꯑꯁꯤꯗ ꯃꯅꯤꯄꯨꯔ ꯁꯔꯀꯥꯔꯒꯤ ꯗꯤꯄꯨꯇꯤ CM ꯒꯥꯏꯈꯉꯝꯅ ꯑꯣꯏꯔꯛꯂꯤꯕ ꯐꯤꯕꯝ ꯑꯁꯤꯗ ꯁꯦꯟꯇꯔꯅ NSCN-IMꯒꯤ ꯋꯥꯔꯣꯏꯁꯤꯟ ꯄꯨꯔꯛꯄꯗ ꯃꯅꯤꯄꯨꯔꯗ ꯀꯔꯤꯁꯨ ꯑꯀꯥꯏꯕ ꯄꯤꯔꯛꯂꯣꯏ ꯊꯥꯖꯩ ꯍꯥꯏꯅ ꯐꯣꯡꯗꯣꯔꯛꯂꯤ꯫ ꯍꯤꯔꯝ ꯑꯁꯤꯗ ꯔꯤꯄꯣꯔꯠ ꯑꯃ꯫ ꯋꯥꯐꯝ ꯑꯁꯤ ꯉꯁꯤ ISTV news ꯇꯤꯝꯒ ꯍꯣꯝ ꯃꯤꯅꯤꯁꯇꯔꯁꯨ ꯑꯣꯏꯔꯤꯕ ꯗꯤꯄꯨꯇꯤ ꯆꯤꯐ ꯃꯤꯅꯤꯁꯇꯔ ꯒꯥꯏꯈꯉꯝꯒ ꯃꯍꯥꯛꯀꯤ ꯀ꯭ꯋꯥꯔꯇꯔꯗ ꯑꯈꯟꯅꯅ ꯎꯅꯕ ꯑꯃꯗ ꯐꯣꯡꯗꯣꯛꯈꯤꯕꯅꯤ꯫ ꯃꯍꯥꯛꯅ ꯃꯈꯥ ꯇꯥꯅ ꯐꯣꯡꯗꯣꯛꯈꯤꯕꯗ, ꯃꯅꯤꯄꯨꯔꯒꯤ ꯏꯁꯨ ꯈꯨꯗꯤꯡꯃꯛꯇ ꯃꯤꯄꯨꯝ ꯈꯨꯗꯤꯡꯃꯛ ꯑꯃꯠꯇ ꯑꯣꯏꯅ ꯃꯥꯟꯅꯗꯨꯅ ꯊꯦꯡꯅꯔꯤ꯫ ꯃꯅꯤꯄꯨꯔ ꯁꯔꯀꯥꯔꯅꯁꯨ ꯏꯟꯇꯤꯒ꯭ꯔꯤꯇꯤ ꯁꯣꯛꯄ ꯌꯥꯕ ꯍꯤꯔꯝ ꯂꯥꯛꯄꯗ ꯀꯝꯄ꯭ꯔꯣꯃꯥꯏꯁ ꯇꯧꯔꯣꯏ ꯍꯥꯏꯕꯒꯤ ꯑꯆꯦꯠꯄ ꯐꯤꯔꯦꯞ ꯂꯩꯔꯤ꯫ ꯃꯅꯤꯄꯨꯔ ꯃꯤꯌꯥꯝꯅ ꯌꯨꯅꯤꯇꯤ ꯂꯩꯔꯤꯕ ꯃꯈꯩ ꯃꯅꯤꯄꯨꯔꯗ ꯀꯔꯤꯁꯨ ꯑꯀꯥꯏꯕ ꯄꯤꯕ ꯉꯝꯂꯣꯏ ꯍꯥꯏꯔꯗꯨꯅ, ꯏꯁꯨ ꯑꯃ ꯁꯦꯇꯜ ꯇꯧꯅꯅꯕ ꯍꯣꯠꯅꯕꯗ ꯑꯇꯣꯞꯄ ꯏꯁꯨ ꯑꯃ ꯊꯣꯛꯅꯅꯕ ꯁꯦꯟꯇꯔꯅ ꯍꯣꯠꯅꯔꯛꯂꯣꯏ ꯍꯥꯏꯕꯒꯤ ꯊꯥꯖꯕ ꯒꯥꯏꯈꯉꯝꯅ ꯐꯣꯡꯗꯣꯛꯈꯤ꯫ ꯏꯔꯩꯆꯥ ꯑꯩꯈꯣꯏ ꯄꯨꯝꯅꯃꯛꯅ ꯌꯨꯅꯥꯏꯇꯦꯗꯂꯤ ꯏꯁꯨꯁꯇ ꯊꯦꯡꯅꯔꯤ꯫ ꯃꯗꯨꯗ ꯑꯩ ꯊꯣꯏꯗꯣꯛꯅ ꯑꯀꯥꯏꯕ ꯂꯩꯔꯣꯏꯗ꯭ꯔꯥꯅ ꯈꯜꯂꯤ꯫ ꯑꯗꯨꯒ ꯀꯩꯅꯣ, ꯏꯁꯨ ꯑꯃ ꯁꯦꯇꯜ ꯇꯧꯅꯕ ꯍꯣꯠꯅꯕꯗ ꯏꯁꯨ ꯃꯌꯥꯝ ꯑꯃ ꯊꯣꯛꯅꯅꯕꯗꯤ ꯏꯟꯚꯥꯏꯠ ꯇꯧꯔꯣꯏ ꯍꯥꯏꯅ ꯑꯩ ꯈꯜꯂꯤ ꯁꯦꯟꯇꯔꯅꯁꯨ꯫ ꯑꯗꯨꯒ ꯑꯩꯈꯣꯏꯒꯤ ꯃꯅꯤꯄꯨꯔꯒꯤ ꯏꯟꯇꯔꯦꯁ, ꯃꯅꯤꯄꯨꯔꯒꯤ ꯇꯦꯔꯤꯇꯣꯔꯤꯌꯦꯜ ꯏꯟꯇꯤꯒ꯭ꯔꯤꯇꯤꯗ ꯀꯥꯏꯔꯛꯀꯗꯕꯁꯨ ꯇꯧꯔꯛꯀꯅꯤ ꯍꯥꯏꯕꯁꯤ ꯊꯥꯖꯗꯦ꯫ ꯑꯗꯨꯒ ꯃꯗꯨ ꯃꯅꯤꯄꯨꯔꯗ ꯂꯩꯕ ꯄ꯭ꯔꯖꯥ ꯑꯩꯈꯣꯏ ꯄꯨꯝꯅꯃꯛꯅ, ꯗꯣꯂꯥ ꯗꯣꯂꯤ ꯈꯥꯛꯇꯅ ꯑꯩꯈꯣꯏ ꯄꯣꯂꯤꯇꯤꯀꯦꯜ ꯄꯥꯔꯇꯤꯁ ꯑꯩꯈꯣꯏ ꯄꯨꯝꯅꯃꯛꯅ, ꯑꯗꯨꯒ ꯁꯔꯀꯥꯔ, ꯄ꯭ꯔꯖꯥ ꯑꯩꯈꯣꯏ ꯄꯨꯝꯅꯃꯛ ꯃꯗꯨꯗꯤ ꯑꯩꯈꯣꯏ ꯁꯨꯡꯌꯥ ꯌꯥꯕ ꯉꯝꯃꯣꯏ꯫ ꯑꯗꯨꯒ ꯑꯗꯨ ꯀꯝꯄ꯭ꯔꯣꯃꯥꯏꯁꯁꯨ ꯇꯧꯊꯣꯛꯑꯣꯏ꯫ ꯑꯗꯨꯒ ꯁꯦꯟꯇꯔꯅꯁꯨ ꯃꯗꯨ ꯊꯪꯅꯔꯤꯕ ꯁ꯭ꯇꯦꯠꯁꯤꯡ ꯑꯁꯤꯒꯤ ꯏꯟꯇꯔꯦꯁ ꯀꯥꯏꯕ ꯊꯕꯛꯁꯤ ꯇꯧꯔꯛꯀꯅꯤ ꯍꯥꯏꯕꯁꯤ ꯑꯩ ꯊꯥꯖꯗꯦ꯫ ꯃꯔꯨꯑꯣꯏꯅ ꯇꯦꯔꯤꯇꯣꯔꯤꯌꯦꯜ ꯏꯟꯇꯤꯒ꯭ꯔꯤꯇꯤꯒꯤ ꯃꯇꯥꯡꯗꯗꯤ, I think, ꯀꯝꯄ꯭ꯔꯣꯃꯥꯏꯁ ꯁꯨꯛꯇꯧ ꯇꯧꯔꯣꯏ꯫ ꯍꯟꯗꯛꯇ NSCN-IMꯒꯤ ꯀꯦꯗꯔ ꯂꯤꯚꯤꯡꯁ꯭ꯇꯣꯟꯅ ꯑꯥꯔꯇꯤꯁ ꯑꯍꯨꯝꯗ ꯏꯖꯠ ꯈꯣꯡꯒꯣꯏꯅꯕ ꯊꯕꯛ ꯆꯠꯊꯈꯤꯕ ꯑꯗꯨꯒꯤ ꯃꯇꯥꯡꯗ ꯑꯣꯜ ꯄꯣꯂꯤꯇꯤꯀꯦꯜ ꯄꯥꯔꯇꯤꯒꯤ ꯃꯤꯍꯨꯠ ꯀꯥꯡꯕꯨ ꯑꯃ ꯉꯁꯤ ꯗꯦꯜꯂꯤꯒꯤꯗꯃꯛ ꯏꯝꯐꯥꯜ ꯊꯥꯗꯣꯛꯈ꯭ꯔꯦ꯫ ꯒꯥꯏꯈꯥꯡꯉꯝꯅ ꯏꯝꯐꯥꯜ ꯊꯥꯗꯣꯛꯇ꯭ꯔꯤꯉꯩꯒꯤ ꯃꯃꯥꯡꯗ ꯎꯅꯕ ꯑꯗꯨꯗ ꯁꯦꯟꯇꯔꯗꯒꯤ ꯄꯣꯖꯤꯇꯤꯚ ꯔꯦꯁꯄꯣꯟꯁ ꯂꯥꯛꯀꯅꯤ ꯍꯥꯏꯕꯒꯤ ꯊꯥꯖꯕꯁꯨ ꯊꯝꯈꯤ꯫ ꯃꯍꯥꯛꯅ ꯃꯈꯥ ꯇꯥꯔꯗꯨꯅ ꯑꯣꯜ ꯄꯣꯂꯤꯇꯤꯀꯦꯜ ꯄꯥꯔꯇꯤꯒꯤ ꯗꯦꯂꯤꯒꯦꯁꯟ ꯇꯤꯝ ꯑꯁꯤꯗ ꯆꯤꯐ ꯃꯤꯅꯤꯁꯇꯔ ꯑꯣ ꯏꯕꯣꯕꯤꯅ ꯂꯨꯆꯤꯡꯗꯨꯅ ꯌꯥꯎꯔꯤ꯫ ꯆꯤꯐ ꯃꯤꯅꯤꯁꯇꯔꯗꯤ ꯍꯥꯟꯅꯅ ꯗꯦꯜꯂꯤꯗ ꯆꯠꯈ꯭ꯔꯦ ꯐꯣꯡꯗꯣꯛꯂꯗꯨꯅ ꯄ꯭ꯔꯥꯏꯝ ꯃꯤꯅꯤꯁꯇꯔ ꯑꯃꯗꯤ ꯌꯨꯅꯤꯌꯟ ꯍꯣꯝ ꯃꯤꯅꯤꯁꯇꯔ ꯎꯅꯅꯕ ꯑꯦꯄꯣꯏꯟꯠꯃꯦꯟꯠ ꯂꯧꯅꯅꯕ ꯊꯧꯔꯥꯡ ꯇꯧꯔꯝꯂꯒꯅꯤ ꯍꯥꯏꯈꯤ꯫ ꯌꯥꯝꯅ ꯊꯨꯅ ꯍꯣꯝ ꯃꯤꯅꯤꯁꯇꯔ ꯑꯃꯗꯤ ꯄ꯭ꯔꯥꯏꯝ ꯃꯤꯅꯤꯁꯇꯔ ꯎꯅꯒꯅꯤ ꯍꯥꯏꯕ ꯋꯥꯐꯝ ꯊꯝꯈꯤ꯫ ꯗꯦꯂꯤꯒꯦꯁꯟ ꯇꯤꯝ ꯑꯁꯤꯗ ꯃꯅꯤꯄꯨꯔꯗꯒꯤ ꯅꯦꯁꯅꯦꯜ ꯑꯃꯗꯤ ꯔꯤꯖꯅꯦꯜ ꯄꯥꯔꯇꯤ ꯑꯣꯏꯅ BJP Manipur, CPI, CPM, NPP, JDU, JDS, BSP, NCP, MSCP, AITC, LJSP ꯑꯃꯗꯤ IAFB ꯌꯥꯎꯔꯤ꯫ ꯉꯁꯤ ꯄꯥꯔꯇꯤꯁꯤꯡ ꯑꯁꯤꯒꯤ ꯃꯤꯍꯨꯠ 16 ꯏꯝꯐꯥꯜ ꯊꯥꯗꯣꯛꯇꯨꯅ ꯄ꯭ꯔꯥꯏꯝ ꯃꯤꯅꯤꯁꯇꯔ ꯑꯃꯗꯤ ꯌꯨꯅꯤꯌꯟ ꯃꯤꯅꯤꯁꯇꯔꯗ ꯃꯔꯥꯜ ꯂꯩꯔꯕ ꯂꯤꯚꯤꯡꯁ꯭ꯇꯣꯟ ꯃꯅꯤꯄꯨꯔ ꯁꯔꯀꯥꯔꯗ ꯁꯣꯏꯗꯅ ꯁꯤꯟꯅꯅꯕ ꯋꯥꯐꯝ ꯇꯛꯁꯤꯟꯕꯒ ꯂꯣꯏꯅꯅ ꯃꯇꯨꯡꯗ ꯑꯁꯤꯒꯨꯝꯕ ꯊꯧꯗꯣꯛꯁꯤꯡ ꯑꯁꯤ ꯊꯣꯛꯇꯅꯅꯕ ꯋꯥꯐꯝꯁꯨ ꯄꯨꯈꯠꯀꯅꯤ ꯍꯥꯏꯅ ꯒꯥꯏꯈꯥꯡꯉꯝꯅ ꯐꯣꯡꯗꯣꯛꯈꯤ꯫ ꯁꯦꯚꯦꯟ ꯁ꯭ꯇꯦꯞꯁ ꯁ꯭ꯇꯦꯠ ꯒꯚꯔꯟꯃꯦꯟꯠꯅꯁꯨ ꯂꯧꯈꯠꯈ꯭ꯔꯦ꯫ ꯃꯗꯨꯗ ꯏꯐꯦꯛꯇꯤꯚ ꯍꯦꯟꯅ ꯑꯣꯏꯅꯅꯕ ꯃꯔꯨꯑꯣꯏꯅ ꯂꯤꯚꯤꯡꯁ꯭ꯇꯣꯟꯁꯦ ꯃꯁꯤ ꯐꯥꯔꯒ ꯃꯅꯤꯄꯨꯔ ꯁꯔꯀꯥꯔꯗ ꯑꯃꯗꯤ ꯊꯤꯗꯣꯛꯑꯒ ꯃꯅꯤꯄꯨꯔ ꯁꯔꯀꯥꯔꯗ ꯈꯨꯠꯁꯤꯟꯅꯕꯤꯌꯨ, ꯃꯗꯨꯒꯤ ꯈꯨꯠꯁꯤꯟꯅꯕ ꯉꯝꯅꯅꯕꯒꯤ ꯀꯩꯅꯣꯒꯤ ꯃꯇꯦꯡ ꯄꯥꯡꯕꯤꯌꯨ ꯍꯥꯏꯗꯅ ꯑꯩꯈꯣꯏ ꯍꯥꯏꯖꯕ ꯍꯥꯏꯕꯗꯨꯅꯤ꯫ ꯑꯩꯈꯣꯏꯅ ꯃꯔꯝꯗꯤ ꯀꯔꯤꯒꯤꯅꯣ ꯍꯥꯏꯔꯒ ꯃꯁꯤꯗ ꯍꯦꯛ ꯍꯦꯛ ꯃꯤꯌꯥꯝꯅ ꯍꯦꯛ ꯂꯥꯟ ꯂꯥꯟꯅ ꯂꯧꯏ꯫ ꯃꯤ ꯑꯃ, ꯀ꯭ꯔꯤꯃꯤꯅꯦꯜ ꯑꯃ ꯐꯥꯕ ꯀꯥꯟꯗ ꯃꯤ ꯑꯇꯣꯞꯄꯒꯤ ꯄꯔꯃꯤꯁꯟ ꯂꯧꯕꯒꯤ ꯃꯊꯧ ꯇꯥꯗꯦ ꯍꯥꯏꯅ ꯈꯪꯉꯤ꯫ ꯑꯗꯨꯕꯨ ꯂꯩꯔꯤꯕ ꯄꯣꯠꯁꯤ ꯃꯤꯆꯝ ꯄ꯭ꯔꯖꯥ ꯅꯠꯇꯕ, ꯑꯟꯗꯔꯒ꯭ꯔꯥꯎꯟ ꯑꯣꯏꯕ, ꯂꯣꯏꯅꯅ ꯀꯔꯝꯕ ꯑꯟꯗꯔꯒ꯭ꯔꯥꯎꯟ ꯒ꯭ꯔꯨꯞꯅꯣ ꯍꯥꯏꯕ ꯇꯥꯔꯕꯗꯤ ꯏꯟꯗꯤꯌꯥ ꯒꯣꯔꯃꯦꯟꯒ ꯋꯥꯔꯤ ꯋꯥꯇꯥꯏ ꯁꯥꯟꯅꯗꯨꯅ, ꯁꯤꯖ ꯐꯥꯌꯔ ꯇꯧꯗꯨꯅ, ꯗꯥꯏꯂꯣꯒ ꯆꯠꯊꯗꯨꯅ ꯂꯩꯕ ꯑꯗꯨꯒꯨꯝꯕ ꯒ꯭ꯔꯨꯞ ꯑꯣꯏꯕ꯫ ꯑꯅꯤꯁꯨꯕꯗꯅ ꯃꯥꯒꯤ ꯕꯦꯁ ꯑꯣꯏꯕ ꯑꯟꯗꯔꯒ꯭ꯔꯥꯎꯟ ꯒ꯭ꯔꯨꯞ ꯑꯁꯤꯒꯤ ꯍꯦꯗꯀ꯭ꯋꯥꯔꯇꯔ ꯍꯥꯏꯒꯗ꯭ꯔꯥ, ꯕꯦꯁ ꯑꯦꯔꯤꯌꯥꯁꯤ ꯅꯥꯒꯥꯂꯦꯟ ꯑꯣꯏꯕ, ꯑꯩꯈꯣꯏꯒꯤ ꯖꯨꯔꯤꯁꯗꯤꯛꯁꯟꯗ ꯂꯩꯇꯕ꯫ ꯀꯥꯎꯟ ꯑꯅꯤꯁꯤꯅ ꯃꯔꯝ ꯑꯣꯏꯗꯅ ꯁꯦꯟꯇꯔꯗ ꯆꯠꯂꯒ ꯁꯦꯟꯇ꯭ꯔꯦꯜ ꯂꯤꯗꯔ, ꯄ꯭ꯔꯥꯏꯝ ꯃꯤꯅꯤꯁꯇꯔ ꯑꯃꯗꯤ ꯍꯣꯝ ꯃꯤꯅꯤꯁꯇꯔꯗ ꯑꯦꯄ꯭ꯔꯥꯏꯁ ꯇꯧꯔꯒ ꯃꯁꯤ ꯍꯥꯏꯔꯤꯕ ꯀꯜꯄ꯭ꯔꯤꯠ ꯑꯁꯦ ꯃꯅꯤꯄꯨꯔ ꯁꯔꯀꯥꯔꯗ ꯍꯦꯟ ꯑꯣꯚꯔ ꯇꯧꯕꯤꯅꯅꯕ ꯑꯩꯈꯣꯏ ꯄ꯭ꯔꯦꯁꯔ ꯑꯃꯗꯤ ꯃꯈꯣꯏꯗ ꯑꯦꯗꯚꯥꯏꯁ ꯄꯤꯕꯤꯔꯀꯥꯟꯗ, ꯏꯟꯁꯇ꯭ꯔꯛꯁꯟ ꯄꯤꯕꯤꯔꯀꯥꯟꯗ ꯊꯨꯅ ꯍꯥꯏꯔꯤꯕ ꯅꯤꯄꯥꯁꯦ ꯃꯅꯤꯄꯨꯔ ꯁꯔꯀꯥꯔꯗ ꯍꯦꯟ ꯑꯣꯚꯔ ꯇꯧꯔꯒ ꯑꯥꯏꯟ ꯃꯇꯨꯡ ꯏꯟꯅ ꯂꯧꯈꯠꯄ ꯌꯥꯕ ꯑꯦꯛꯁꯟꯗꯣ ꯂꯧꯕ ꯌꯥꯅꯅꯕꯒꯤꯗꯃꯛꯇ ꯑꯩꯈꯣꯏ ꯁꯦꯟꯇꯔ ꯆꯠꯂꯒ ꯄ꯭ꯔꯦꯁꯔ ꯄꯤꯔꯨꯁꯤ ꯍꯥꯏꯕꯅꯤ꯫ ꯃꯔꯨ ꯑꯣꯏꯅ ꯍꯥꯏ ꯂꯦꯚꯦꯜ ꯗꯦꯂꯤꯒꯦꯁꯟ ꯍꯥꯏꯕ ꯇꯥꯔꯦꯀꯣ, ꯆꯠꯂꯒ ꯃꯈꯣꯏꯗ ꯑꯦꯄ꯭ꯔꯥꯏꯁ ꯇꯧꯔꯨꯕꯗ ꯑꯩꯗꯤ ꯇꯔꯥꯏ ꯇꯔꯥꯏꯅ ꯂꯧꯕꯤꯔꯣꯏ ꯍꯥꯏꯅ ꯈꯜꯂꯤ꯫ ꯅꯤꯡꯁꯤꯡꯕ ꯌꯥꯏ, ꯍꯧꯈꯤꯕ ꯗꯤꯁꯦꯝꯕꯔꯒꯤ ꯇꯥꯡ 25ꯗ ꯆꯥꯟꯗꯦꯜꯒꯤ ꯊꯧꯗꯣꯛꯀꯤ ꯃꯇꯥꯡꯗ ꯃꯅꯤꯄꯨꯔꯗ ꯂꯩꯔꯤꯕ ꯄꯣꯂꯤꯇꯤꯀꯦꯜ ꯄꯥꯔꯇꯤ 13ꯒꯤ ꯃꯤꯐꯝ ꯐꯝꯗꯨꯅ ꯁꯦꯟꯇꯔꯗ ꯇꯛꯅꯅꯕ ꯑꯆꯦꯠꯄ ꯐꯤꯔꯦꯞ ꯂꯧꯈꯤꯕꯅꯤ꯫ ꯑꯋꯥꯡꯕ ꯊꯥꯛꯀꯤ ꯗꯦꯂꯤꯒꯦꯁꯟ ꯇꯤꯝ ꯑꯁꯤꯅ NSCN-IMꯒꯤ ꯋꯥꯔꯣꯏꯁꯤꯟ ꯄꯨꯔꯛꯄꯗ ꯃꯅꯤꯄꯨꯔ ꯃꯤꯌꯥꯝꯒꯤ ꯊꯃꯣꯏ ꯁꯣꯛꯄ ꯊꯕꯛꯁꯤꯡ ꯁꯦꯟꯇꯔꯅ ꯄꯥꯏꯈꯠꯇꯅꯅꯕ ꯇꯛꯁꯤꯟꯅꯅꯕꯁꯨ ꯍꯣꯠꯅꯒꯅꯤ ꯍꯥꯏꯕ ꯋꯥꯐꯝ ꯊꯝꯂꯤ꯫ ISTV ꯄꯥꯎꯒꯤꯗꯃꯛ ꯕꯣꯌꯥꯏ ꯅꯤꯡꯊꯧꯖꯝꯒ ꯂꯣꯏꯅꯅ ꯅꯥꯎꯔꯣꯏꯕꯝ ꯐꯤꯂꯤꯞꯁ, ꯕꯥꯕꯨꯄꯥꯔꯥ꯫ ꯃꯤꯌꯥꯝꯒꯤ ꯂꯨꯆꯤꯡ ꯄꯨꯔꯦꯜ ꯆꯤꯡꯁꯨꯕꯝ ꯑꯀꯥꯕ ꯅꯤꯡꯁꯤꯡ ꯃꯅꯥ ꯑꯁꯤ ꯍꯟꯗꯛ ꯆꯍꯤꯒꯤ ꯑꯣꯏꯅ ꯀꯥꯃꯣꯡ ꯃꯩꯁꯅꯥꯝ ꯂꯩꯀꯥꯏꯗꯒꯤ ꯏꯔꯣꯝ ꯀꯣꯃꯣꯜ ꯑꯃꯗꯤ ꯆꯤꯡꯒꯤ ꯑꯣꯏꯅ ꯆꯥꯟꯗꯦꯜ ꯗꯤꯁꯇ꯭ꯔꯤꯛꯀꯤ ꯔꯤꯚꯔꯂꯦꯟ ꯚꯤꯂꯦꯖꯇꯒꯤ HP ꯊꯨꯡꯊꯥꯡꯗ ꯂꯨꯄꯥ 10,000ꯒꯤ ꯃꯅꯥ ꯌꯥꯎꯅ ꯁꯥꯏꯇꯦꯁꯟꯒ ꯂꯣꯏꯅꯅ ꯄꯤꯔꯒꯅꯤ ꯍꯥꯏꯅ ꯃꯤꯂꯥꯜꯒꯤ ꯚꯥꯏꯁ ꯄ꯭ꯔꯁꯤꯗꯦꯟꯠ ꯅꯥꯎꯈꯣꯝꯕꯅ ꯐꯣꯡꯗꯣꯛꯈ꯭ꯔꯦ꯫ ꯉꯁꯤ ꯃꯤꯂꯥꯜꯒꯤ ꯑꯣꯐꯤꯁꯇ ꯄꯥꯡꯊꯣꯛꯈꯤꯕ ꯄꯥꯎꯃꯤꯁꯤꯡꯒ ꯎꯅꯕꯗ ꯃꯍꯥꯛꯅ ꯃꯈꯥ ꯇꯥꯅ ꯏꯔꯣꯜ ꯏꯌꯦꯛ ꯑꯃꯗꯤ ꯅꯥꯠꯄꯨ ꯆꯥꯎꯈꯠꯅꯕ ꯍꯣꯠꯅꯔꯝꯕ ꯂꯩꯈꯤꯗ꯭ꯔꯕ ꯆꯤꯡꯁꯨꯕꯝ ꯑꯀꯥꯕꯒꯤ ꯇꯔꯨꯔꯛ ꯁꯨꯕ ꯗꯦꯠ ꯑꯦꯅꯤꯚꯔꯁꯔꯤ ꯂꯥꯛꯂꯤꯕ ꯇꯥꯡ 24ꯗ ꯋꯥꯈꯥꯗ ꯂꯩꯕ ꯂꯩꯃꯆꯤꯡꯗ ꯄꯥꯡꯊꯣꯛꯅꯕꯒꯤꯗꯃꯛꯇ ꯁꯦꯝ ꯁꯥꯕ ꯂꯣꯏꯔꯦ ꯍꯥꯏꯈꯤ꯫ ꯆꯍꯤ ꯈꯨꯗꯤꯡꯒꯤ ꯑꯣꯖꯥꯒꯤ ꯃꯤꯡꯗ, ꯑꯣꯖꯥ ꯂꯨꯆꯤꯡ ꯄꯨꯔꯦꯜ ꯆꯤꯡꯁꯨꯕꯝ ꯑꯀꯥꯕ ꯑꯣꯖꯥꯁꯤꯒꯤ ꯃꯤꯡꯗ ꯑꯩꯈꯣꯏꯅ ꯅꯤꯡꯁꯤꯡ ꯃꯅꯥ ꯑꯃ ꯑꯣꯖꯥꯒꯤ ꯃꯤꯡꯗ ꯄꯤꯖꯩ꯫ ꯀꯨꯝꯁꯤ ꯆꯍꯤꯒꯤ ꯑꯣꯏꯅ ꯀꯥꯝꯕꯣꯡ ꯃꯩꯁꯅꯥꯝ ꯂꯩꯀꯥꯏꯗ ꯏꯔꯣꯝ ꯀꯣꯃꯣꯟ ꯀꯧꯏ, ꯃꯉꯣꯟꯗ ꯇꯝꯄꯥꯛꯀꯤ ꯑꯣꯏꯅ ꯃꯉꯣꯟꯗ ꯑꯩꯈꯣꯏ ꯀꯨꯝꯁꯤ ꯆꯍꯤꯒꯤ ꯑꯣꯏꯅ ꯂꯝꯗꯝ ꯑꯁꯤꯒꯤ ꯑꯩꯈꯣꯏꯒꯤ ꯆꯤꯡꯁꯨꯕꯝ ꯑꯀꯥꯕꯒꯤ ꯅꯤꯡꯁꯤꯡ ꯃꯅꯥ ꯑꯁꯤ ꯄꯤꯖꯔꯒꯅꯤ꯫ ꯆꯤꯡꯃꯤꯒꯤ ꯑꯣꯏꯅ ꯑꯩꯈꯣꯏꯒꯤ HP ꯊꯨꯝꯊꯥꯡ, ꯔꯤꯚꯔꯂꯦꯟ ꯚꯤꯂꯦꯖ, ꯑꯩꯈꯣꯏ ꯆꯥꯟꯗꯦꯜ ꯗꯤꯁꯇ꯭ꯔꯤꯛꯇ ꯑꯁꯤꯒꯨꯝꯕ ꯃꯅꯥ ꯑꯁꯤ ꯄꯤꯖꯒꯅꯤ꯫ ꯑꯣꯖꯥꯒꯤ ꯂꯩꯈꯤꯗꯕ ꯃꯐꯝ ꯑꯃꯁꯨꯡ ꯃꯍꯥꯛꯀꯤ ꯂꯩꯔꯣꯟ ꯆꯟꯈꯤꯕ ꯃꯐꯝ ꯂꯩꯃꯆꯤꯡ ꯑꯁꯤꯗ ꯑꯩꯈꯣꯏ ꯃꯤ ꯃꯔꯣꯟꯗ ꯍꯥꯏꯒꯗ꯭ꯔꯥ, ꯑꯩꯈꯣꯏ ꯃ꯭ꯌꯨꯖꯤꯌꯝꯒꯨꯝꯕ ꯑꯩꯈꯣꯏ ꯁꯦꯝ ꯁꯥꯕ ꯑꯩꯈꯣꯏ ꯂꯣꯏꯁꯤꯟꯖꯔꯦ꯫ All Manipur Working Journalist Union, ꯑꯝꯖꯨꯒꯤ ꯃꯦꯝꯕꯔꯁꯤꯡꯅ ꯆꯍꯤ ꯑꯁꯤꯒꯤ ꯐꯦꯕ꯭ꯔꯨꯋꯥꯔꯤ 10 ꯐꯥꯎꯕꯒꯤ ꯃꯅꯨꯡꯗ ꯔꯤꯅ꯭ꯌꯨꯋꯦꯜ ꯇꯧꯕꯤꯌꯨ ꯍꯥꯏꯅ ꯑꯝꯖꯨꯒꯤ ꯖꯦꯅꯔꯦꯜ ꯁꯦꯀ꯭ꯔꯦꯇꯔꯤꯒꯤ ꯆꯦꯔꯣꯜꯗ ꯍꯥꯏꯔꯤ꯫ ꯔꯤꯅ꯭ꯌꯨꯋꯦꯜ ꯐꯣꯔꯝ ꯑꯝꯖꯨꯒꯤ ꯑꯣꯐꯤꯁ ꯃꯅꯤꯄꯨꯔ ꯄ꯭ꯔꯦꯁ ꯀ꯭ꯂꯕꯇ ꯊꯥ ꯑꯁꯤꯒꯤ 31 ꯐꯥꯎꯕꯒꯤ ꯃꯅꯨꯡꯗ ꯂꯨꯄꯥ 10 ꯄꯤꯔꯒ ꯑꯣꯐꯤꯁ ꯃꯇꯝꯗ ꯐꯪꯒꯅꯤ꯫ ꯔꯤꯅ꯭ꯌꯨꯋꯦꯜ ꯐꯤꯅ ꯂꯨꯄꯥ 30ꯅꯤ꯫ ꯄꯦꯔꯤꯌꯣꯗꯤꯀꯦꯜꯁꯤꯡꯒꯤ ꯑꯣꯏꯅꯗꯤ ꯈ꯭ꯋꯥꯏꯗꯒꯤ ꯅꯧꯕ ꯐꯣꯇꯣ ꯀꯣꯄꯤ ꯑꯃ ꯂꯣꯏꯅꯔꯛꯀꯗꯕꯅꯤ ꯍꯥꯏꯔꯤ꯫ 2013 ꯆꯍꯤ ꯑꯁꯤꯒꯤ ꯑꯍꯥꯟꯕ ꯑꯣꯏꯅ ꯖꯅꯋꯥꯔꯤ ꯇꯥꯡ 11ꯗ ꯏꯝꯐꯥꯜ ꯋꯦꯁ ꯗꯤꯁꯇ꯭ꯔꯤꯛꯀꯤ ꯄꯨꯂꯤꯁꯀꯤ ꯁ꯭ꯄꯦꯁꯤꯌꯦꯜ ꯏꯟꯇꯦꯂꯤꯖꯦꯟꯁ ꯌꯨꯅꯤꯠꯀꯤ SIUꯅ ꯏꯝꯐꯥꯜ ꯑꯦꯌꯥꯔꯄꯣꯔꯠꯇꯒꯤ ꯂꯨꯄꯥ ꯀ꯭ꯔꯣꯔ 1 ꯍꯦꯟꯕꯒꯤ ꯁꯨꯗꯣ ꯏꯐꯤꯗ꯭ꯔꯤꯟ ꯃꯈꯜꯒꯤ ꯒꯨꯂꯤ ꯀꯥꯔꯇꯨꯟ ꯇꯔꯦꯠ ꯐꯥꯒꯠꯈ꯭ꯔꯕ ꯃꯇꯨꯡꯗ, ꯅꯨꯃꯤꯠ ꯑꯗꯨꯒꯤ ꯅꯨꯃꯤꯗꯥꯡꯗ SIUꯒꯤ ꯏꯟꯁꯄꯦꯛꯇꯔ K Ranjit Imphal ꯋꯦꯁꯀꯤ ꯁꯤꯚꯤꯜ ꯑꯥꯔꯝ ꯔꯤꯖꯥꯔꯚꯀꯤ ꯏꯟꯁꯄꯦꯛꯇꯔ ꯑꯣꯏꯅ ꯇ꯭ꯔꯥꯟꯁꯐꯔ ꯇꯧꯈ꯭ꯔꯕ ꯃꯇꯨꯡꯗ, SI unit ꯑꯁꯤ ꯉꯔꯥꯡ ꯗꯤꯁꯦꯝꯕꯔꯒꯤ ꯇꯥꯡ 15ꯗ ꯏꯝꯐꯥꯜ ꯋꯦꯁꯀꯤ SPꯅ ꯑꯣꯔꯗꯔ ꯑꯃ ꯊꯣꯛꯇꯨꯅ ꯃꯨꯊꯠꯈ꯭ꯔꯦ꯫ ꯂꯨꯄꯥ ꯀ꯭ꯔꯣꯔ 1 ꯍꯦꯟꯕꯒꯤ ꯌꯥꯝꯂꯕ ꯗ꯭ꯔꯒꯁꯤꯡ ꯏꯝꯐꯥꯜ ꯑꯦꯌꯥꯔꯄꯣꯔꯠꯇꯒꯤ SIUꯒꯤ ꯇꯤꯝꯅ ꯐꯥꯈꯤꯕ ꯑꯗꯨꯒꯤ ꯃꯄꯨ ꯃꯤꯌꯥꯝ ꯃꯃꯥꯡꯗ ꯄꯨꯊꯣꯛꯀꯗꯕꯅꯤ ꯍꯥꯏꯅ ꯃꯌꯥꯏ ꯀꯥꯕ ꯅꯤꯁꯥ ꯊꯤꯡꯕꯒꯤ ꯈꯣꯡꯖꯪ ꯆꯪꯁꯤꯜꯂꯤꯕ ꯑꯃꯗꯥꯅ ꯀꯟꯅ ꯂꯥꯎꯔꯤꯉꯩꯗ SIU ꯑꯁꯤ ꯈꯪꯍꯧꯗꯅ SPꯅ ꯑꯣꯔꯗꯔ ꯑꯃ ꯊꯣꯛꯇꯨꯅ ꯉꯔꯥꯡ ꯃꯨꯊꯠꯈꯤꯕꯅꯤ꯫ ꯄꯟꯕ ꯌꯥꯏ, ꯃꯃꯥꯡ ꯆꯍꯤ 2012ꯒꯤ ꯃꯦꯒꯤ ꯇꯥꯡ 5ꯗꯒꯤ ꯍꯧꯅ SIU ꯑꯁꯤ ꯂꯤꯡꯈꯠꯄꯒ ꯂꯣꯏꯅꯅ ꯏꯟꯁꯄꯦꯛꯇꯔ K ꯔꯟꯖꯤꯠꯅ ꯃꯥꯏꯄꯨꯅꯅ ꯊꯕꯛ ꯄꯨꯔꯛꯈꯤꯕꯅꯤ꯫ ꯃꯍꯥꯛꯅ ꯇꯦꯜꯂꯕ ꯃꯇꯝ ꯑꯁꯤꯗ ꯏꯟꯁꯄꯦꯛꯇꯔ ꯑꯣꯏꯅ ꯂꯩꯈꯤꯕ ꯃꯇꯝ ꯆꯠꯈꯤꯕ 2012ꯒꯤ ꯃꯅꯨꯡꯗ ꯁꯨꯗꯣ ꯏꯐꯤꯗ꯭ꯔꯤꯟ ꯇꯦꯕ꯭ꯂꯦꯠ ꯁ꯭ꯇ꯭ꯔꯤꯞ 2,51,148, ꯅꯤꯌꯝ ꯂꯥꯟꯅ ꯄꯩꯁꯤꯜꯂꯝꯕ ꯀꯦꯔꯣꯁꯤꯟ ꯂꯤꯇꯔ 62,000, ꯒ꯭ꯌꯥꯁ ꯁꯤꯂꯤꯟꯗꯔ 77, ꯑꯣꯄꯤꯌꯝ 2.650 kg, certificate ꯁꯥꯕ ꯃꯤꯑꯣꯏ ꯃꯔꯤꯒ ꯂꯣꯏꯅꯅ ꯃꯈꯣꯏꯅ ꯁꯤꯖꯤꯟꯅꯔꯝꯕ ꯄꯣꯠꯂꯝꯁꯤꯡ ꯂꯨꯄꯥ ꯀ꯭ꯔꯣꯔ 1 ꯍꯦꯟꯕꯒꯤ ꯔꯦꯗ ꯁꯦꯟꯗꯜꯋꯨꯗ ꯑꯃꯗꯤ ꯇꯣꯉꯥꯟ ꯇꯣꯉꯥꯟꯕ ꯂꯥꯜꯍꯧ ꯂꯨꯞꯀꯤ ꯃꯤꯑꯣꯏ 10 ꯐꯥꯈꯤꯕ ꯂꯩꯈ꯭ꯔꯕꯅꯤ꯫ ꯑꯃꯔꯣꯝꯗ, ꯍꯣꯝ ꯗꯤꯄꯥꯔꯠꯃꯦꯟꯠꯀꯤ ꯏꯝꯐꯥꯜ ꯋꯦꯁ ꯗꯤꯁꯇ꯭ꯔꯤꯛ ꯄꯨꯂꯤꯁꯀꯤ SPꯅ ꯁ꯭ꯄꯦꯁꯤꯌꯦꯜ ꯏꯟꯇꯦꯂꯤꯖꯦꯟꯁ ꯌꯨꯅꯤꯠ, SIU, ꯃꯨꯊꯠꯈꯤꯕ ꯑꯁꯤꯒꯤ ꯃꯇꯥꯡꯗ ꯔꯤꯄꯣꯔꯠ ꯑꯃ ꯁꯦꯝꯂꯒ ꯍꯦꯟꯅ ꯏꯐꯦꯛꯇꯤꯚ ꯑꯣꯏꯅꯕ ꯊꯕꯛ ꯄꯥꯏꯈꯠꯀꯅꯤ ꯍꯥꯏꯅ ꯍꯣꯝ ꯃꯤꯅꯤꯁꯇꯔ ꯑꯣꯏꯔꯤꯕ ꯗꯤꯄꯨꯇꯤ CM ꯒꯥꯏꯈꯉꯝꯅ ꯐꯣꯡꯗꯣꯛꯈ꯭ꯔꯦ꯫ SI unit ꯑꯁꯤ SPꯅ ꯁꯦꯝꯕꯅꯤ꯫ ꯌꯨꯅꯤꯠ ꯑꯁꯤ ꯃꯨꯊꯠꯄ ꯃꯇꯝꯗ ꯃꯍꯥꯛ ꯈꯪꯗꯦ꯫ ꯃꯤꯑꯣꯏ ꯀꯌꯥꯅ ꯑꯦꯌꯥꯔꯄꯣꯔꯠ ꯑꯃꯗꯤ ꯄꯣꯁꯇꯦꯜꯒꯤ ꯈꯨꯠꯊꯥꯡꯗ ꯏꯂꯤꯒꯦꯜ ꯑꯣꯏꯕ ꯊꯕꯛ ꯀꯌꯥ ꯆꯠꯊꯔꯛꯂꯤꯕ ꯑꯁꯤ ꯌꯥꯝꯅ ꯂꯥꯏꯕꯛ ꯊꯤꯕꯅꯤ꯫ ꯃꯈꯜ ꯀꯌꯥꯒꯤ ꯃꯦꯊꯣꯗꯣꯂꯣꯖꯤ ꯁꯤꯖꯤꯟꯅꯗꯨꯅ ꯏꯟꯚꯦꯁꯇꯤꯒꯦꯠ ꯇꯧꯗꯨꯅ ꯊꯧꯗꯣꯛꯁꯤꯡ ꯑꯁꯤꯒꯤ ꯃꯇꯥꯡꯗ ꯌꯥꯝꯅ ꯀꯟꯅ ꯆꯦꯛ ꯇꯧꯔꯤ꯫ ꯗ꯭ꯔꯒ ꯇ꯭ꯔꯥꯐꯤꯀꯤꯡꯒꯤ ꯆꯥꯡ ꯋꯥꯡꯈꯠꯂꯛꯂꯤꯕ ꯑꯁꯤꯗ ꯃꯤꯄꯨꯝ ꯈꯨꯗꯤꯡꯃꯛꯅ ꯃꯇꯦꯡ ꯄꯥꯡꯕꯤꯗꯨꯅ ꯀꯟꯇ꯭ꯔꯣꯜ ꯇꯧꯅꯕ ꯍꯣꯠꯅꯁꯤ ꯍꯥꯏꯈꯤ꯫ ꯂꯥꯛꯂꯤꯕ ꯖꯅꯋꯥꯔꯤꯒꯤ ꯇꯥꯡ 25ꯗ ꯄꯥꯡꯊꯣꯛꯀꯗꯧꯔꯤꯕ ꯒꯥꯟ-ꯉꯥꯏ ꯍꯧꯕ ꯅꯨꯃꯤꯠ ꯑꯁꯤꯗ ꯕꯟ ꯀꯧꯔꯤꯕ ꯑꯁꯤ ꯀꯣꯝꯊꯣꯛꯄꯤꯌꯨ ꯍꯥꯏꯅ ꯁ꯭ꯇꯦꯠ ꯂꯦꯚꯦꯜ ꯒꯥꯟ-ꯉꯥꯏ ꯁꯦꯂꯦꯕ꯭ꯔꯦꯁꯟ ꯀꯃꯤꯇꯤꯅ ꯊꯥꯗꯣꯔꯛꯄ ꯆꯦꯔꯣꯜ ꯑꯃꯅ ꯑꯥꯔꯐꯤꯜ ꯇꯧꯔꯛꯂꯤ꯫ ꯁꯦꯀ꯭ꯌꯨꯔꯤꯇꯤꯅ ꯈꯨꯔꯛ ꯍꯥꯡꯗꯅ ꯂꯩꯔꯤꯕ ꯏꯝꯐꯥꯜ ꯁꯤꯇꯤ ꯃꯅꯨꯡꯗ ꯕꯦꯡꯛ ꯑꯍꯨꯝꯗ ꯕꯣꯝ ꯂꯩꯔꯦ ꯍꯥꯏꯅ ꯉꯁꯤ ꯅꯟ ꯃꯅꯤꯄꯨꯔꯤ ꯑꯃꯅ ISTVꯗ ꯐꯣꯟ ꯇꯧꯔꯛꯄꯒ ꯂꯣꯏꯅꯅ ꯏꯃꯦꯜ ꯊꯥꯔꯛꯇꯨꯅ ꯈꯪꯍꯜꯂꯛꯈ꯭ꯔꯦ꯫ ꯃꯍꯥꯛꯀꯤ ꯏꯃꯦꯜꯒꯤ ꯃꯇꯨꯡ ꯏꯟꯅ ꯕꯣꯝꯁꯤꯡ ꯑꯗꯨ ꯑꯂꯨ ꯒꯂꯤꯒꯤ ꯑꯣꯚꯔꯁꯤꯁ ꯕꯦꯡꯛ, ꯄꯥꯎꯅꯥ ꯕꯖꯥꯔꯒꯤ ꯁ꯭ꯇꯦꯠ ꯕꯦꯡꯛ ꯑꯃꯗꯤ ꯊꯪꯒꯥꯜ ꯕꯖꯥꯔꯒꯤ ꯁꯦꯟꯇ꯭ꯔꯦꯜ ꯕꯦꯡꯛꯇ ꯕꯣꯝ ꯂꯩꯔꯦ꯫ ꯍꯥꯏꯔꯤꯕ ꯕꯣꯝꯁꯤꯡ ꯑꯁꯤ ꯑꯌꯨꯛꯀꯤ ꯄꯨꯡ 11ꯗꯒꯤ ꯅꯨꯡꯊꯤꯜꯒꯤ ꯄꯨꯡ 3 ꯐꯥꯎꯕꯒꯤ ꯃꯅꯨꯡꯗ ꯃꯇꯝ ꯑꯃꯗ ꯍꯦꯛꯇ ꯄꯣꯛꯈꯥꯏꯔꯛꯄ ꯌꯥꯏ꯫ ꯃꯁꯤꯗꯒꯤ ꯃꯤꯌꯥꯝꯅ ꯆꯦꯛꯁꯤꯟꯅꯕ ꯃꯍꯥꯛꯀꯤ ꯏꯃꯦꯜꯗ ꯄꯜꯂꯤ꯫ ꯊꯧꯗꯣꯛ ꯑꯁꯤꯒꯤ ꯃꯇꯥꯡꯗ ISTV ꯅ꯭ꯌꯨꯁꯅ ꯄꯨꯂꯤꯁꯇ ꯍꯪꯕ ꯃꯇꯝꯗ ꯍꯥꯏꯔꯤꯕ ꯕꯦꯡꯛ ꯑꯍꯨꯝ ꯑꯁꯤꯗ ꯄꯨꯂꯤꯁꯀꯤ ꯕꯣꯝ ꯑꯦꯛꯁꯄꯥꯔꯠ ꯌꯥꯎꯅ ꯊꯤꯕ ꯍꯨꯝꯕꯒꯤ ꯊꯕꯛ ꯆꯠꯊꯕꯗ ꯍꯧꯖꯤꯛ ꯐꯥꯎꯕꯒꯤ ꯑꯣꯏꯅꯗꯤ ꯕꯣꯝ ꯑꯃꯠꯇ ꯂꯩꯕ ꯊꯦꯡꯅꯗ꯭ꯔꯤ꯫ ꯃꯈꯥ ꯇꯥꯅ ꯊꯤꯖꯤꯟꯕꯒꯤ ꯊꯕꯛ ꯆꯠꯊꯔꯤ ꯍꯥꯏꯅ ꯈꯪꯍꯜꯂꯛꯈꯤ꯫ ꯉꯔꯥꯡ ꯑꯌꯨꯛ ꯄꯨꯡ 12 ꯃꯤꯅꯤꯠ 20 ꯔꯣꯝ ꯇꯥꯕꯗ ꯊꯧꯕꯥꯜ ꯄꯨꯂꯤꯁ ꯀꯃꯥꯟꯗꯣ ꯑꯃꯁꯨꯡ 27ꯁꯨꯕ ꯑꯁꯥꯝ ꯔꯥꯏꯐꯜꯁꯅ ꯋꯥꯎꯒꯥꯏ ꯇꯦꯔꯥ ꯄꯤꯁꯛꯇ ꯑꯣꯄꯔꯦꯁꯟ ꯆꯠꯊꯕꯗ PLAꯒꯤ ꯑꯦꯛꯇꯤꯚꯤꯁ ꯑꯃ ꯅꯣꯡꯃꯩ ꯃꯆꯥ ꯑꯃꯒ ꯀꯣꯟꯅꯅ ꯐꯥꯔꯦ ꯍꯥꯏꯔꯤ꯫ ꯐꯥꯔꯕ ꯑꯗꯨꯒꯤ ꯃꯃꯤꯡ ꯊꯣꯉꯥꯝ ꯁꯟꯖꯤꯠ ꯑꯦꯂꯤꯌꯥꯁ ꯀꯦꯃꯣ ꯁꯤꯡꯍ ꯀꯧꯏ꯫ ꯆꯍꯤ 33 ꯁꯨꯔꯦ, ꯏꯕꯣꯝꯆꯥꯒꯤ ꯃꯆꯥꯅꯤ꯫ ꯋꯥꯎꯒꯥꯏ ꯇꯦꯔꯥ ꯄꯤꯁꯛ ꯃꯅꯤꯡ ꯂꯩꯀꯥꯏꯗꯒꯤꯅꯤ꯫ ꯃꯉꯣꯟꯗꯒꯤ ꯃꯦꯒꯥꯖꯤꯟꯒ ꯀꯣꯟꯅꯅ ꯃꯔꯨ ꯑꯅꯤ ꯌꯥꯎꯕ 9mmꯒꯤ ꯄꯤꯁꯇꯣꯜ ꯑꯃ ꯐꯪꯉꯤ ꯍꯥꯏꯔꯤ꯫ ꯃꯍꯥꯛꯀꯤ ꯑꯥꯔꯃꯤ ꯅꯝꯕꯔꯅ 3057ꯅꯤ, ꯔꯦꯡꯛꯅ ꯂꯦꯟꯁ ꯀꯣꯔꯄꯣꯔꯦꯜꯅꯤ ꯍꯥꯏꯔꯤ꯫ ꯉꯁꯤꯒꯤ ꯃꯔꯨꯑꯣꯏꯕ ꯄꯥꯎ ꯑꯃꯨꯛ ꯍꯟꯅ ꯄꯤꯖꯔꯤ꯫ ꯑꯣꯜ ꯄꯣꯂꯤꯇꯤꯀꯦꯜ ꯄꯥꯔꯇꯤꯒꯤ ꯃꯤꯍꯨꯠꯁꯤꯡ ꯗꯤꯜꯂꯤꯒꯤꯗꯃꯛ ꯏꯝꯐꯥꯜ ꯊꯥꯗꯣꯛꯈ꯭ꯔꯦ꯫ ꯁꯦꯟꯇꯔꯅ NSCN-IMꯒꯤ ꯋꯥꯔꯣꯏꯁꯤꯟ ꯄꯨꯔꯛꯄꯗ ꯃꯅꯤꯄꯨꯔꯗ ꯀꯔꯤꯁꯨ ꯑꯀꯥꯏꯕ ꯄꯤꯔꯛꯂꯣꯏ ꯍꯥꯏꯅ ꯒꯥꯏꯈꯉꯝꯅ ꯐꯣꯡꯗꯣꯛꯈ꯭ꯔꯦ꯫ ISTV news ꯃꯤꯠꯌꯦꯡ ꯇꯥꯕꯤꯔꯤꯕ ꯄꯨꯝꯅꯃꯛꯄꯨ ꯑꯃꯨꯛ ꯍꯟꯅ ꯈꯨꯔꯨꯝꯖꯔꯤ꯫